ꯑꯩꯈꯣꯏꯅ ꯃꯅꯤꯄꯨꯔꯗꯒꯤ ꯃꯄꯥꯟ ꯂꯝꯗ ꯆꯠꯄ ꯃꯇꯝꯗ, ꯑꯩꯈꯣꯏ ꯏꯟꯗꯤꯌꯥꯒꯤ ꯑꯆꯧꯕ ꯁꯤꯇꯤꯁꯤꯡꯗ ꯆꯠꯄ ꯃꯇꯝꯗ ꯑꯩꯈꯣꯏ ꯃꯅꯤꯄꯨꯔꯁꯤ ꯍꯦꯛ ꯍꯦꯛ ꯑꯁꯥꯝꯒꯤ ꯄꯥꯔꯠ ꯑꯃꯗꯧꯅ ꯑꯩꯈꯣꯏꯅ ꯃꯅꯤꯄꯨꯔ ꯍꯥꯏꯕ ꯀꯥꯟꯗ ꯑꯁꯥꯝꯂꯥ ꯍꯥꯏꯅ ꯍꯥꯏ꯫ ꯍꯥꯏꯕꯗꯤ ꯆꯨꯝꯃꯤ, ꯆꯍꯤ ꯀꯌꯥ ꯑꯁꯥꯝꯒꯤ ꯑꯦꯗꯃꯤꯅꯤꯁꯇ꯭ꯔꯦꯁꯟ ꯃꯈꯥꯗ ꯑꯩꯈꯣꯏꯁꯤ ꯂꯩꯔꯝꯕ, ꯑꯁꯥꯝꯒꯤ ꯄꯥꯔꯠ ꯑꯃ ꯑꯣꯏꯅ ꯂꯩꯔꯝꯕ, ꯑꯗꯨꯒ ꯃꯅꯤꯄꯨꯔꯅ ꯁ꯭ꯇꯦꯠꯍꯨꯗ ꯐꯪꯉꯛꯄꯗꯤ ꯀꯨꯏꯗ꯭ꯔꯤꯕ, 1970ꯒ 1, 2, 72ꯗ ꯈꯛ ꯐꯪꯉꯛꯄ ꯑꯗꯨꯒꯨꯝꯅ, ꯑꯗꯨꯒ ꯅꯣꯔꯠ ꯏꯁꯇ ꯑꯆꯧꯕ ꯁ꯭ꯇꯦꯠ ꯍꯥꯏꯔꯗꯤ ꯑꯁꯥꯝꯗꯤ ꯑꯣꯏꯔꯦꯗꯅ, ꯑꯗꯨꯒ ꯃꯅꯤꯄꯨꯔꯅ ꯑꯄꯤꯛꯄ ꯁ꯭ꯇꯦꯠ ꯑꯣꯏꯕꯒ ꯑꯩꯈꯣꯏꯒꯤ ꯈꯤꯇꯪ ꯔꯤꯀꯣꯛꯅꯤꯁꯟ ꯑꯃ ꯋꯥꯠꯄꯤꯕꯗꯧꯅ ꯃꯁꯤ ꯑꯩꯈꯣꯏꯗ ꯑꯗꯨꯝ ꯊꯣꯛꯏ꯫ ꯑꯩꯈꯣꯏ ꯁꯝꯇꯥꯏꯝꯁ ꯑꯩꯈꯣꯏꯅ ꯆꯦꯟꯅꯥꯏꯗꯒ ꯂꯩꯕ ꯀꯥꯟꯗ ꯃꯅꯤꯄꯨꯔꯁꯤ ꯀꯔꯤ ꯀꯔꯦꯟꯁꯤ ꯆꯠꯂꯤꯒ ꯍꯪꯉꯤ, ꯁꯥꯎꯅꯤꯡꯗꯅ ꯑꯩꯅ ꯗꯣꯂꯔ ꯆꯠꯂꯤ ꯍꯥꯏ꯫ ꯍꯥꯏꯕꯗꯤ ꯑꯩꯒꯤ ꯁ꯭ꯇꯦꯠ ꯃꯅꯤꯄꯨꯔꯕꯨ ꯃꯁꯛ ꯈꯪꯕꯤꯔꯛꯇꯕ ꯍꯥꯏꯁꯤ ꯃꯈꯣꯏ ꯏꯟꯗꯤꯌꯥꯒꯤ ꯖꯤꯑꯣꯒ꯭ꯔꯥꯐꯤ ꯐꯖꯅ ꯅꯩꯅꯗꯕ꯭ꯔꯥ? ꯑꯗꯨꯒ ꯏꯟꯗꯤꯌꯥꯒꯤ ꯑꯄꯤꯛ ꯑꯄꯤꯛꯄ ꯁ꯭ꯇꯦꯠꯁꯤꯡ ꯅꯠꯇ꯭ꯔꯒꯅ ꯃꯗꯨ ꯌꯥꯝꯅ ꯃꯇꯥꯏꯗ ꯆꯤꯗꯥꯏꯗ ꯂꯩꯕꯒꯤ ꯃꯤꯔꯥꯏꯕꯤꯕ꯭ꯔꯥ ꯍꯥꯏꯅ ꯑꯩꯈꯣꯏ ꯄꯨꯛꯅꯤꯡꯗ ꯋꯥꯔꯧꯋꯦꯕ꯫ ꯑꯁꯥꯝꯒꯤ ꯁ꯭ꯇꯦꯠ ꯑꯃꯗꯧꯅ, ꯗꯤꯁꯇ꯭ꯔꯤꯛ ꯑꯃꯗꯧꯅ ꯈꯜꯂꯝꯕ ꯑꯗꯨꯋꯥꯏ ꯐꯥꯎꯗ ꯑꯩꯈꯣꯏ ꯋꯥꯔꯧꯗꯦꯕ꯫ ꯃꯔꯝꯗꯤ ꯑꯣ, ꯑꯩꯈꯣꯏꯁꯤ ꯃꯇꯝ ꯀꯨꯏꯅ ꯑꯁꯥꯝꯒꯤ ꯅꯣꯔꯠ ꯏꯁꯀꯤ ꯁꯨꯃꯥꯏꯅ ꯂꯩꯔꯝꯕꯗꯒꯤ ꯈꯥꯏꯗꯣꯔꯛꯄꯗꯨ ꯍꯥꯏ꯫ ꯑꯗꯣ ꯍꯧꯖꯤꯛ ꯇꯣꯞ ꯇꯣꯞꯄ ꯑꯩꯈꯣꯏꯅ ꯄꯟꯕꯗ, ꯇꯥꯕꯗ ꯑꯩꯈꯣꯏ ꯌꯥꯝꯅ ꯅꯨꯡꯉꯥꯏꯇꯕ ꯄꯣꯠ ꯑꯃ ꯍꯥꯏꯕ ꯇꯥꯔꯒꯗꯤ, ꯃꯅꯤꯄꯨꯔꯕꯨ ꯑꯩꯈꯣꯏꯒꯤ ꯆꯤꯟ ꯁ꯭ꯇꯦꯠ ꯑꯣꯐ ꯃꯅꯤꯄꯨꯔ ꯍꯥꯏꯅ ꯍꯥꯏꯔꯛꯄ ꯍꯥꯏꯕꯁꯤ ꯑꯩꯈꯣꯏꯒꯤ ꯏꯟꯗꯤꯌꯥꯒꯤ ꯏꯟꯇꯦꯂꯦꯛꯆꯨꯋꯦꯜ ꯁꯥꯔꯀꯜꯁꯤꯡꯅ ꯃꯁꯤꯒꯤ ꯚꯤꯖꯟ 2047ꯁꯤ ꯆꯨꯝꯅ ꯂꯦꯃꯦꯟ, ꯂꯥꯏꯔꯤꯛ ꯂꯥꯏꯁꯨ ꯍꯩꯖꯗꯕ, ꯈꯨꯜꯂꯛ ꯃꯔꯛꯇ ꯕꯖꯥꯔꯗ ꯄꯣꯠ ꯌꯣꯜꯂꯒ ꯂꯩꯕ ꯃꯤꯁꯤꯡꯅ ꯁꯦꯝꯕꯗꯤ ꯅꯠꯇꯦꯕ꯫ ꯌꯥꯝꯅ ꯋꯦꯜ ꯏꯖꯨꯀꯦꯇꯦꯠ ꯄꯥꯔꯁꯟꯁꯤꯡ, ꯑꯦꯗꯃꯤꯅꯤꯁꯇ꯭ꯔꯦꯇꯔ ꯌꯥꯝ ꯃꯔꯝ ꯆꯥꯕ ꯃꯤꯁꯤꯡꯅ ꯁꯦꯝꯃꯤꯕꯅꯦꯕ꯫ ꯃꯁꯤꯗ ꯑꯩꯈꯣꯏꯅ ꯎꯕ ꯌꯥꯕꯁꯤ ꯄꯣꯠꯂꯝ ꯑꯅꯤ ꯑꯍꯨꯝ ꯎꯕ ꯌꯥꯏꯕ꯫ ꯑꯍꯥꯟꯕꯗ, ꯃꯁꯤ ꯇꯁꯦꯡꯅꯃꯛꯀꯤ ꯃꯗꯨ ꯃꯈꯣꯏꯅ ꯀꯩꯅꯣꯒꯤ ꯁꯣꯏꯕꯗꯒꯤ, ꯇꯥꯏꯄꯤꯡ ꯃꯤꯁꯇꯦꯛ, ꯏꯔꯔ ꯑꯣꯏꯕꯗꯒꯤ ꯍꯥꯏꯒꯅ ꯂꯧꯒꯗꯣꯏꯕ꯭ꯔꯥ? ꯇꯥꯏꯄꯤꯡ ꯃꯤꯁꯇꯦꯛ, ꯏꯔꯔ ꯑꯣꯏꯕ ꯇꯥꯔꯒꯗꯤ ꯃꯅꯤꯄꯨꯔꯁꯦ ꯃꯅꯤꯄꯨꯔꯥ ꯍꯥꯏꯅ ꯅꯝꯈꯤꯕ ꯌꯥꯏꯑꯕ꯫ ꯏꯝꯐꯥꯜꯁꯤ ꯏꯝꯐꯥꯜꯗꯤ ꯍꯥꯏꯅ ꯅꯝꯈꯤꯕ ꯌꯥꯏꯑꯕ꯫ ꯁ꯭ꯄꯦꯂꯤꯡ ꯃꯤꯁꯇꯦꯛ ꯁꯝꯇꯥꯏꯝꯁ ꯑꯣꯏꯕ ꯌꯥꯏ꯫ ꯅꯠꯇ꯭ꯔꯒꯅ ꯏꯚꯟ ꯃꯅꯤꯄꯨꯔꯁꯤ ꯈꯤꯇꯪ ꯁ꯭ꯄꯦꯂꯤꯡ, ꯋꯥꯔꯗ, ꯂꯦꯇꯔꯗ ꯁꯦꯝꯕ ꯌꯥꯏꯑꯕ꯫ ꯑꯗꯨꯒ ꯊꯑꯣꯏꯅꯃꯛꯀꯤ ꯆꯤꯟ ꯁ꯭ꯇꯦꯠ ꯍꯥꯏꯅ ꯍꯥꯏꯕꯗꯤ ꯆꯤꯡ ꯍꯥꯏꯕ ꯋꯥꯍꯩꯁꯤ ꯀꯔꯝ ꯍꯥꯏꯅ ꯏꯟꯗꯤꯌꯥꯒꯤ ꯄꯣꯂꯤꯁꯤꯗ, ꯑꯗꯨꯒ ꯅꯣꯔꯠ ꯏꯁꯀꯤ ꯚꯤꯖꯟ ꯑꯗꯨꯒꯨꯝꯕꯗ ꯀꯔꯝ ꯍꯥꯏꯅ ꯇꯧꯕ ꯋꯥꯍꯩꯁꯤ ꯃꯈꯣꯏꯒꯤ ꯑꯥꯏꯗꯤꯌꯥꯗ ꯃꯈꯣꯏꯗ ꯂꯥꯛꯏꯅꯣ? ꯃꯁꯤꯗꯤ ꯑꯩꯈꯣꯏꯅ ꯇꯥꯏꯄꯤꯡ ꯃꯤꯁꯇꯦꯛ ꯅꯠꯇ꯭ꯔꯒ ꯌꯥꯝꯅ ꯌꯥꯝ ꯏꯆꯝ ꯆꯝꯕ ꯏꯔꯔ ꯑꯃꯅꯦꯅ ꯍꯥꯏꯅ ꯂꯧꯕꯗꯤ ꯂꯥꯟꯒꯅꯤ ꯈꯜꯂꯦ꯫ ꯃꯗꯨꯒꯤ ꯑꯦꯛꯖꯥꯝꯄꯜ ꯑꯃ ꯍꯥꯏꯖꯒꯦꯕ꯫ ꯃꯇꯝ ꯈꯔꯒꯤ ꯃꯃꯥꯡꯗ ꯏꯚꯟ ꯏꯌꯥꯔꯄꯣꯔꯠꯇ ꯐꯥꯎꯕ ꯂꯝꯀꯥ ꯍꯥꯏꯅ ꯆꯣꯡꯊꯣꯛꯑꯦ ꯍꯥꯏꯅ ꯍꯥꯏꯈ꯭ꯔꯤꯕꯅꯦꯕ, ꯂꯝꯀꯥ ꯍꯥꯏꯅ꯫ ꯑꯗꯨ ꯅꯠꯇꯅ ꯑꯇꯣꯞ ꯑꯇꯣꯞꯄ ꯈꯨꯜ ꯃꯃꯤꯡ ꯊꯣꯟꯕ ꯍꯧꯖꯤꯛꯁꯨ ꯍꯥꯏꯕꯤꯔꯤꯗꯨꯅꯤ, ꯑꯇꯣꯞꯄ ꯁ꯭ꯄꯤꯀꯔꯁꯤꯡꯅ ꯃꯃꯤꯡ ꯃꯈꯣꯏꯗ ꯇꯣꯉꯥꯟ ꯇꯣꯉꯥꯟꯕ ꯈꯔ ꯂꯩꯔꯦ꯫ ꯑꯗꯨ ꯑꯣꯏꯕ ꯇꯥꯔꯒꯗꯤ ꯃꯅꯤꯄꯨꯔꯁꯤ ꯊꯑꯣꯏꯅꯃꯛꯀꯤ ꯃꯅꯤꯄꯨꯔꯁꯤ ꯀꯩꯒꯨꯝꯕ ꯈꯔ ꯑꯣꯟꯊꯣꯛꯇꯕ ꯌꯥꯗꯦ ꯍꯥꯏꯕꯒꯤ ꯃꯤꯁꯟ ꯑꯃꯠꯇ ꯇꯧꯔꯕ꯭ꯔꯥ ꯍꯥꯏꯕ ꯈꯣꯡꯖꯪ ꯑꯃ ꯂꯥꯛꯑꯦꯕ꯫ ꯃꯁꯤꯗ ꯑꯃꯨꯛꯀ ꯆꯤꯡꯅꯔꯤꯁꯦ ꯀꯩꯒꯤꯅꯣ ꯍꯥꯏꯕ ꯃꯇꯝꯗ, ꯑꯩꯈꯣꯏꯅ ꯃꯃꯥꯡꯗ ꯑꯩꯈꯣꯏꯒꯤ ꯃꯁꯤ ꯄꯨꯊꯣꯛꯇ ꯌꯥꯗꯕꯩ ꯄꯨꯊꯣꯛꯄꯅꯤꯀꯣ꯫ ꯑꯩꯈꯣꯏꯒꯤ NIAꯒꯤ ꯀꯣꯔꯠꯇ ꯖꯨꯟꯒꯤ ꯇꯥꯡ 7, 2019ꯗ NIAꯒꯤ ꯀꯣꯔꯠꯇ ꯑꯦꯐꯤꯗꯦꯕꯤꯠ ꯑꯃ ꯁꯄꯣꯔꯠ ꯇꯧꯔꯒ ꯍꯥꯞꯄ ꯃꯇꯝꯗ, ꯑꯣꯅꯔꯦꯕꯜ ꯍꯧꯖꯤꯛ ꯍꯣꯝ ꯃꯤꯅꯤꯁꯇꯔ ꯑꯣꯏꯕ ꯑꯃꯤꯠ ꯁꯥꯍꯗ ꯑꯣꯅꯔꯦꯕꯜ ꯍꯣꯝ ꯃꯤꯅꯤꯁꯇꯔ ꯍꯥꯏꯅ ꯑꯦꯗ꯭ꯔꯦꯁ ꯇꯧꯕ ꯆꯤꯊꯤ ꯑꯃ ꯏꯕꯁꯤ NIAꯒꯤ ꯀꯣꯔꯠ ꯏꯝꯐꯥꯜꯗ ꯑꯩꯈꯣꯏꯒꯤ UKLFꯀꯤ ꯆꯤꯌꯥꯔꯃꯦꯟ ꯍꯥꯏꯕ ꯇꯥꯔꯦ, ꯌꯨꯅꯥꯏꯇꯦꯗ ꯀꯨꯀꯤ ꯂꯤꯕꯔꯦꯁꯟ ꯐ꯭ꯔꯟꯠꯀꯤ ꯆꯤꯌꯥꯔꯃꯦꯟ SS ꯍꯥꯎꯀꯤꯞꯁꯦ, SoO Group of Kuki UGs Manipur ꯍꯥꯏꯇꯥꯔꯦ, ꯁꯤꯒꯤꯁꯤꯅ ꯄꯤꯕ ꯁ꯭ꯇꯦꯠꯃꯦꯟ, ꯃꯥꯅ ꯄꯤꯕ ꯑꯦꯐꯤꯗꯦꯕꯤꯠꯇ ꯍꯥꯏ꯫ ꯃꯁꯤ ꯑꯩꯈꯣꯏ ꯄꯥꯔꯂꯤꯌꯥꯃꯦꯟꯗꯁꯨ ꯌꯧꯈ꯭ꯔꯕꯅꯤ꯫ ꯃꯁꯤꯒꯤꯁꯦ, ꯃꯁꯤꯒꯤ ꯃꯇꯝꯁꯤ ꯀꯃꯥꯏꯅ ꯇꯧꯒꯦ? ꯑꯩꯈꯣꯏꯅ ꯖꯨꯟꯒꯤ ꯇꯥꯡ 10, 2023ꯗ ꯃꯁꯤꯒꯤ ꯏꯟꯐꯣꯔꯃꯦꯁꯟ ꯆꯦꯁꯦ, ꯑꯦꯐꯤꯗꯦꯕꯤꯠꯁꯦ ꯑꯩꯈꯣꯏ ꯐꯪꯕꯗꯒꯤ ꯄꯥꯔꯂꯤꯌꯥꯃꯦꯟꯗ ꯐꯥꯎ ꯌꯧꯈ꯭ꯔꯦ꯫ ꯃꯁꯤꯗ ꯍꯥꯏꯈ꯭ꯔꯤꯕ ꯀꯟꯗꯤꯁꯟꯁꯤ UKLFꯀꯤ ꯆꯤꯌꯥꯔꯃꯦꯟꯅ ꯁꯨ ꯒ꯭ꯔꯨꯞꯀ ꯇꯧꯅꯈꯤꯕ ꯃꯇꯝꯗ, BJPꯒ ꯃꯈꯣꯏꯒ ꯁꯨꯒꯤ ꯑꯟꯗꯔꯁ꯭ꯇꯦꯟꯗꯤꯡ ꯇꯧꯅꯕ ꯃꯇꯝꯗ, 2015ꯗ ꯑꯩꯈꯣꯏꯒꯤ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯃꯤꯍꯨꯠꯁꯤꯡ ꯈꯔ ꯀꯥꯍꯟꯈ꯭ꯔꯦ꯫ ꯌꯥꯅꯕꯒꯤ ꯃꯇꯨꯡ ꯏꯟꯅ 2017ꯗ BJPꯒꯤ ꯑꯦꯀꯥꯎꯟ ꯍꯥꯡꯍꯜꯂꯦ꯫ ꯑꯗꯨꯒ 2000, ꯁꯨꯃꯥꯏꯅ ꯃꯔꯛꯇ ꯂꯥꯛꯄ ꯀꯥꯟꯗ MP ꯏꯂꯦꯛꯁꯟꯗ ꯁꯨꯃꯥꯏꯅ ꯃꯥꯒꯤ ꯒ꯭ꯔꯥꯎꯟ ꯃꯌꯥꯝ ꯑꯃꯁꯦ ꯏꯔꯦ꯫ ꯃꯁꯤꯗꯤ ꯃꯈꯣꯏꯅ BJPꯒꯤ ꯂꯤꯗꯔꯁꯤꯡꯅ, ꯏꯚꯟ ꯍꯣꯝ ꯃꯤꯅꯤꯁꯇꯔ ꯑꯃꯤꯠ ꯁꯥꯍꯅ, ꯅꯠꯇ꯭ꯔꯒꯅ ꯃꯁꯤꯗ ꯑꯩꯈꯣꯏꯒꯤ ꯑꯁꯥꯝꯒꯤ ꯆꯤꯐ ꯃꯤꯅꯤꯁꯇꯔ ꯑꯣꯏꯕ ꯍꯤꯃꯟꯇ ꯕꯤꯁ꯭ꯋꯥ ꯁꯔꯃ, ꯑꯗꯒꯤ JP ꯅꯗꯥ, ꯌꯥꯝꯅ ꯃꯔꯨ ꯑꯣꯏꯔꯤꯕ BJPꯒꯤ ꯂꯤꯗꯔꯁꯤꯡꯒꯤ ꯃꯈꯣꯏ ꯃꯃꯤꯡꯁꯦ ꯕꯥꯏ ꯅꯦꯝ ꯄꯜꯂꯤꯀꯣ꯫ ꯃꯁꯦ, ꯁꯤꯒꯤꯁꯤꯗ ꯗꯤꯅꯥꯏ ꯇꯧꯗꯦꯕ꯫ ꯗꯦꯠ ꯃꯤꯟꯁ ꯃꯈꯣꯏꯅ ꯃꯇꯝꯗ ꯀꯨꯀꯤꯁꯤꯡꯒꯤ ꯍꯥꯏꯕ ꯇꯥꯔꯦ, ꯀꯩꯒꯨꯝꯕ ꯈꯔ ꯄꯤꯒꯅꯤ ꯍꯥꯏꯕ ꯊꯥꯖꯕꯒꯤ ꯃꯇꯨꯡ ꯏꯟꯅ ꯅꯈꯣꯏ ꯏꯂꯦꯛꯁꯟꯗ BJP ꯀꯥꯍꯜꯂꯨ ꯍꯥꯏꯕꯒꯤ ꯋꯥꯐꯝ ꯊꯝꯅꯩ ꯍꯥꯏꯕꯁꯤ ꯃꯥꯅ ꯀ꯭ꯂꯤꯌꯔꯂꯤ ꯍꯥꯏꯔꯦꯕ꯫ ꯑꯦꯅꯤꯋꯦ, ꯁꯨꯃꯥꯏꯅ ꯍꯥꯟꯅ ꯂꯩꯈ꯭ꯔꯦ ꯍꯥꯏꯕꯁꯦ ꯑꯩꯈꯣꯏ ꯃꯇꯝ ꯀꯌꯥꯒꯤ ꯃꯃꯥꯡꯗꯒꯤ ꯑꯩꯈꯣꯏ ꯄꯨꯊꯣꯔꯛꯑꯦ꯫ ꯆꯦꯁꯤ ꯐꯪꯕꯗꯒꯤ 2023ꯗꯒꯤ ꯍꯥꯏꯕ ꯇꯥꯔꯦ, ꯃꯃꯥꯡꯗꯒꯤ ꯐꯪꯉꯝꯗꯦ, ꯆꯨꯝꯃꯤ ꯑꯩꯈꯣꯏ꯫ ꯑꯗꯨ ꯍꯧꯖꯤꯛ ꯂꯩꯔꯤꯕ ꯄꯣꯠꯁꯤꯗ ꯀꯩꯁꯨ ꯅꯠꯇꯕꯤꯗ ꯃꯅꯤꯄꯨꯔꯒꯤ ꯍꯤꯁꯇ꯭ꯔꯤꯁꯤ, ꯌꯦꯁ, ꯀꯩꯒꯨꯝꯕ ꯑꯣꯅꯔꯦꯕꯜ ꯆꯤꯐ ꯃꯤꯅꯤꯁꯇꯔꯅ ꯃꯇꯝ ꯆꯥꯅ ꯔꯤꯌꯦꯛ ꯇꯧꯕ ꯅꯠꯇ꯭ꯔꯒ ꯀꯝꯄ꯭ꯂꯦꯟ ꯇꯧꯕ ꯁꯤ ꯇꯧꯔꯝꯗ꯭ꯔꯒꯗꯤ ꯑꯗꯨꯝ ꯅꯝꯁꯤꯟꯗꯣꯏꯅꯦꯕ ꯀꯣ꯫ ꯃꯇꯝ ꯆꯥꯅ ꯔꯤꯌꯦꯛ ꯇꯧꯕꯁꯤꯗꯤ ꯋꯦꯜ ꯑꯦꯟ ꯒꯨꯗ, ꯃꯁꯤꯗꯤ ꯐꯩꯌꯦꯕ꯫ ꯇꯧꯕꯇꯕꯨ ꯁꯨꯃꯥꯏꯅ ꯃꯇꯝ ꯆꯥꯅ ꯔꯤꯌꯦꯛ ꯇꯧꯕ ꯌꯥꯗꯕ, ꯇꯧꯕ ꯐꯪꯍꯧꯔꯣꯏꯗꯕ ꯑꯣꯐꯤꯁꯤꯌꯦꯜꯒꯤ ꯏꯟꯗꯤꯌꯥ ꯒꯚꯔꯟꯃꯦꯟꯠꯀꯤ ꯆꯦ ꯆꯥꯡ ꯀꯌꯥꯗ ꯁꯨꯝ ꯂꯥꯛꯈꯤꯕ ꯇꯥꯔꯒꯗꯤ, ꯏꯟꯗꯤꯌꯥꯒꯤ ꯍꯤꯁꯇ꯭ꯔꯤ, ꯏꯟꯗꯤꯌꯥꯒꯤ ꯑꯆꯧ ꯑꯆꯧꯕ ꯑꯩꯈꯣꯏꯒꯤ ꯌꯥꯝ ꯄ꯭ꯔꯤꯃꯤꯌꯔ ꯑꯣꯏꯕ ꯌꯨꯅꯤꯚꯔꯁꯤꯇꯤꯁꯤꯡꯗ ꯃꯅꯤꯄꯨꯔꯒꯤ ꯍꯤꯁꯇ꯭ꯔꯤꯁꯤ ꯇꯣꯉꯥꯟꯅ ꯏꯔꯒ ꯂꯥꯏꯔꯤꯛ ꯇꯥꯛꯑꯦ ꯍꯥꯏꯕꯒꯤ ꯋꯥꯐꯝ ꯂꯥꯛꯑꯦꯕ꯫ ꯏꯚꯟ ꯕꯦꯡꯒ꯭ꯂꯣꯔꯒꯤꯗ ꯂꯥꯛꯈ꯭ꯔꯦꯕ, ꯑꯇꯣꯞ ꯑꯇꯣꯞꯄ ꯁꯦꯛꯁꯟꯁꯤꯡꯗ ꯂꯥꯛꯑꯦꯕ, ꯗꯤꯜꯂꯤꯒꯤ JNU ꯌꯨꯅꯤꯚꯔꯁꯤꯇꯤꯒꯤꯗ ꯋꯥꯐꯝ ꯂꯥꯛꯑꯦꯕ꯫ ꯑꯗꯨꯒ ꯃꯅꯤꯄꯨꯔꯒꯤ ꯄꯥꯛ ꯆꯥꯎꯕꯁꯤ ꯏꯚꯟ ꯁ꯭ꯀ꯭ꯋꯥꯔ ꯀꯤꯂꯣꯃꯤꯇꯔ ꯁꯝꯊꯤꯡ 800, 700 ꯁ꯭ꯋꯥꯏ ꯐꯥꯎꯇꯅꯤ ꯂꯥꯛꯄꯗꯒꯤ, ꯆꯨꯔꯥꯆꯥꯟꯄꯨꯔꯗ ꯑꯃ ꯂꯥꯛꯄꯗꯒꯤ ꯐꯥꯗꯅ ꯖꯦꯜꯗ ꯂꯩꯕ ꯈꯣꯠꯄ ꯌꯥꯎꯔꯤꯅꯦꯕ꯫ ꯗꯦꯠ ꯃꯤꯟꯁ ꯃꯁꯤꯒꯤ ꯀꯥꯏꯍꯧꯕ ꯇꯦꯛ ꯇꯦꯛ ꯇꯧꯕꯁꯦ, ꯃꯁꯤ ꯑꯩꯈꯣꯏꯅ ꯀꯔꯤꯒꯤꯅꯣ ꯍꯥꯏꯕ ꯃꯇꯝꯗ, ꯃꯁꯤꯗ ꯊꯑꯣꯏꯅꯃꯛꯀꯤ ꯏꯟꯗꯤꯌꯥ ꯂꯩꯉꯥꯛ, ꯃꯔꯨꯑꯣꯏꯅ ꯍꯧꯖꯤꯛ ꯄꯥꯜꯂꯤꯕ ꯒꯚꯔꯟꯃꯦꯟꯠ, ꯏꯟꯗꯤꯌꯥ ꯒꯚꯔꯟꯃꯦꯟꯠ ꯑꯁꯤꯅ ꯏꯟꯗꯥꯏꯔꯦꯛꯂꯤ ꯃꯗꯨ ꯁꯄꯣꯔꯠ ꯇꯧꯔꯕ꯭ꯔꯥ ꯍꯥꯏꯕ ꯆꯤꯡꯅꯗꯕ ꯉꯝꯗꯦꯕ꯫ ꯌꯦꯁ, ꯁꯄꯣꯔꯠ ꯇꯧꯔꯝꯗꯕꯁꯨ ꯌꯥꯏ, ꯃꯈꯣꯏꯅ ꯉꯁꯥꯏꯒꯤ ꯆꯦꯛꯁꯤꯟꯗꯕꯅꯤ ꯍꯥꯏꯕ ꯌꯥꯏ꯫ ꯇꯧꯕꯇꯕꯨ ꯆꯦꯛꯁꯤꯟꯗꯕ ꯏꯔꯔ ꯑꯃꯅꯤ ꯍꯥꯏꯕꯗꯤ ꯌꯥꯗꯦ ꯍꯥꯏꯕ ꯃꯇꯝꯗ, ꯀꯩꯒꯤꯅꯣ, ꯆꯤꯟ ꯍꯥꯏꯕ ꯋꯥꯍꯩꯁꯦ, ꯆꯤꯟ ꯁ꯭ꯇꯦꯠ ꯍꯥꯏꯕꯁꯦ ꯑꯦꯛꯖꯤꯁ ꯇꯧꯗꯕ ꯄꯣꯠ ꯑꯃ ꯃꯈꯣꯏꯅ ꯏꯃꯥꯖꯤꯅꯥꯔꯤ ꯑꯃ ꯐ꯭ꯔꯦꯝ ꯇꯧꯔꯕ꯭ꯔꯥ? ꯃꯁꯤꯅ ꯇꯁꯦꯡꯅꯃꯛꯀꯤ ꯀꯩꯒꯨꯝꯕ ꯈꯔ ꯑꯦꯗꯚꯔꯇꯥꯏꯁ ꯇꯧꯔꯒ ꯃꯁꯤ ꯄꯨꯊꯣꯛꯄ ꯁꯨꯝ ꯍꯧꯔꯕ꯭ꯔꯥ? ꯐꯥꯎꯟꯗꯦꯁꯟ ꯑꯃ, ꯃꯨꯁꯔꯨꯃꯤꯡ ꯇꯧꯅꯉꯥꯏꯒꯤ ꯐꯥꯎꯟꯗꯦꯁꯟ ꯑꯃ ꯍꯧꯔꯤꯕ꯭ꯔꯥ? ꯅꯠꯇ꯭ꯔꯒꯅ ꯇꯁꯦꯡꯅꯃꯛꯀꯤ ꯃꯁꯨꯝꯕ ꯋꯥꯍꯩ ꯑꯃ ꯂꯪꯁꯤꯜꯂꯒ ꯃꯅꯤꯄꯨꯔꯗ ꯂꯩꯃꯤꯟꯅꯔꯤꯕ ꯐꯨꯔꯨꯞꯆꯥꯁꯤꯡꯒꯤ ꯃꯔꯛꯇ ꯏꯔꯥꯡ ꯑꯃ, ꯑꯅꯗꯔ, ꯍꯥꯟꯅꯒꯤ ꯏꯟꯁꯤꯗꯦꯟꯗꯨ ꯀꯥꯎꯊꯣꯛꯑꯝꯂꯒ ꯑꯅꯗꯔ ꯚꯥꯏꯑꯣꯂꯦꯟꯁ ꯑꯃ ꯊꯣꯛꯑꯒ ꯃꯅꯤꯄꯨꯔꯁꯤ ꯑꯟꯔꯦꯁ ꯑꯣꯏꯕ ꯁꯤꯆꯨꯋꯦꯁꯟ ꯑꯃ ꯄꯤꯒꯗꯧꯔꯤꯕ꯭ꯔꯥ ꯍꯥꯏꯕꯁꯦ ꯑꯩꯈꯣꯏ ꯆꯦꯛꯁꯤꯟꯗꯕ ꯌꯥꯗꯦ꯫ ꯑꯗꯨ ꯃꯅꯤꯄꯨꯔ ꯄ꯭ꯔꯖꯥ ꯄꯨꯝꯅꯃꯛ ꯑꯩꯈꯣꯏ ꯄꯨꯟꯅ ꯆꯪꯁꯤꯟꯃꯤꯟꯅꯔꯒ ꯍꯧꯖꯤꯛꯀꯤꯁꯦ ꯁꯣꯏꯔꯤꯁꯤ ꯃꯔꯝꯁꯦ ꯀꯔꯤꯅꯣ ꯍꯥꯏꯅ ꯀꯨꯞꯅ ꯊꯤꯗꯣꯛꯑꯒ ꯃꯁꯤ ꯕꯤꯐꯤꯇꯤꯡ ꯄꯅꯤꯁꯃꯦꯟ ꯑꯃ ꯄꯤꯐꯝ ꯊꯣꯛꯑꯦꯕ꯫ ꯅꯠꯇ ꯇꯥꯔꯒꯗꯤ ꯌꯥꯏ ꯈꯪꯗꯅ ꯏꯆꯝ ꯆꯝꯅ ꯁꯣꯏꯕꯅꯤ ꯍꯥꯏꯅ ꯂꯩꯈ꯭ꯔꯒꯗꯤ ꯍꯌꯦꯡ ꯃꯊꯪꯒꯤꯗ ꯃꯅꯤꯄꯨꯔꯁꯤ ꯕꯔꯃꯥ ꯃꯅꯤꯄꯨꯔ ꯑꯣꯏꯅ ꯊꯣꯛꯂꯛꯀꯗꯤ ꯑꯩꯈꯣꯏ ꯌꯥꯒꯗ꯭ꯔꯕ? ꯑꯗꯨꯅ ꯃꯁꯤꯗꯤ ꯆꯞ ꯆꯥꯕ ꯂꯤꯒꯦꯜ ꯑꯦꯛꯁꯟ ꯑꯃ, ꯃꯁꯤ ꯆꯞ ꯆꯥꯅ ꯃꯤꯌꯥꯝ ꯈꯪꯅ ꯂꯧꯍꯧꯕ ꯇꯉꯥꯏ ꯐꯗꯦ ꯍꯥꯏꯕ ꯋꯥꯐꯝꯁꯤ ꯊꯝꯖꯔꯦ꯫ ꯂꯥꯛꯈꯤ ꯑꯣꯖꯥ, ꯑꯩꯈꯣꯏꯒꯤ ꯃꯄꯥꯟꯂꯣꯝꯗꯒꯤ ꯆꯪꯁꯤꯜꯂꯛꯄꯁꯤꯡ, ꯃꯔꯨꯑꯣꯏꯅ ꯃꯅꯤꯄꯨꯔꯒ ꯃ꯭ꯌꯥꯟꯃꯥꯔꯒꯤ ꯕꯣꯔꯗꯔꯁꯤꯗ ꯍꯥꯏꯕ ꯇꯥꯔꯦ, ꯁꯤꯗ ꯊꯣꯛꯏꯕ ꯏꯁꯨꯁꯤꯡꯁꯤ ꯍꯟꯗꯛꯀꯁꯨꯅꯤ ꯀꯥꯝꯖꯣꯡꯗ ꯆꯪꯁꯤꯜꯂꯛꯄꯁꯤ ꯃꯃꯥꯡꯗ ꯕꯥꯏꯑꯣꯃꯦꯇ꯭ꯔꯤꯛꯀꯤ ꯂꯧꯔꯀꯥꯟ 5000 ꯃꯨꯛꯀꯤ ꯑꯔꯥꯎꯟ ꯂꯩꯕꯁꯦ ꯍꯦꯟꯅ 10,000ꯒ ꯍꯦꯟꯅ ꯍꯦꯟꯒꯠꯂꯛꯄꯒꯤ ꯋꯥꯐꯝꯁꯤꯁꯨ ꯑꯃꯨꯛ ꯂꯩꯈ꯭ꯔꯕꯅꯤ꯫ ꯁ꯭ꯋꯥꯏꯗ ꯑꯩꯈꯣꯏꯒꯤ ꯏꯃꯤꯒ꯭ꯔꯦꯟ ꯑꯃ ꯑꯣꯏꯅ ꯑꯩꯈꯣꯏꯒꯤ ꯂꯩꯕꯗꯨ ꯅꯠꯇꯕꯤꯗ ꯃꯣꯏꯒꯤ ꯑꯥꯏꯗꯦꯟꯇꯤꯇꯤꯁꯦ ꯑꯩꯈꯣꯏꯒꯤ ꯏꯟꯗꯤꯖꯤꯅꯁ ꯑꯥꯏꯗꯦꯟꯇꯤꯇꯤꯒꯤ ꯑꯃ ꯄꯨꯁꯤꯜꯂꯛꯄꯗꯧꯅ ꯃꯣꯏꯒꯤ ꯑꯩꯈꯣꯏꯒꯤ ꯁꯤꯒꯨꯝꯕ ꯑꯁꯣꯏꯕꯁꯤꯗꯒꯤ ꯁꯟꯗꯣꯛꯅ ꯌꯦꯡꯉꯛꯑꯒꯗꯤ ꯍꯥꯏꯕ ꯇꯥꯔꯦ, ꯃꯣꯏꯒꯤ ꯔꯤꯖꯥꯕ ꯇꯧꯁꯤꯜꯂꯛꯄꯒꯤ ꯇꯥꯏꯞꯇ ACꯒ ꯄꯤꯁꯤꯜꯂꯛꯄ ꯁꯨꯃꯥꯏꯅ ꯇꯧꯔꯛꯄꯁꯤ, ꯁ꯭ꯋꯥꯏ ꯃꯇꯥꯡꯁꯦ ꯑꯩꯈꯣꯏꯅ ꯑꯁꯨꯛ ꯌꯥꯝꯅ ꯁꯥꯊꯤꯅ ꯑꯁꯨꯛ ꯌꯥꯝꯅ ꯆꯦꯛꯁꯤꯟꯗꯕꯁꯤꯕꯨ ꯏꯟꯗꯤꯌꯥꯟ ꯀꯣꯟꯁꯇꯤꯇ꯭ꯌꯨꯁꯟꯁꯤꯕꯨ ꯑꯩꯈꯣꯏꯒꯤ ꯄ꯭ꯔꯣꯕꯤꯖꯟ ꯃꯌꯥꯝ ꯑꯃ ꯄꯤꯔꯤꯕ ꯑꯁꯤꯒꯤ ꯑꯩꯈꯣꯏꯒꯤ ꯁꯦꯐꯒꯥꯔꯗ ꯇꯧꯅꯕ ꯃꯌꯥꯝꯁꯤꯒꯤ ꯃꯣꯅꯤꯇꯔ ꯇꯧꯔꯤꯕꯁꯤꯕꯨ ꯐꯦꯜ ꯑꯣꯏꯔꯦꯅ ꯂꯧꯕ ꯌꯥꯕ꯭ꯔꯥ? ꯀꯃꯥꯏꯅ ꯊꯝꯕꯤꯅꯤꯡꯉꯤ ꯑꯣꯖꯥ? ꯃꯁꯤ ꯑꯩꯗꯤ ꯆꯦꯛꯁꯤꯟꯗꯕꯅꯦꯅ ꯂꯧꯔꯣꯏ꯫ ꯆꯦꯛꯁꯤꯟꯗꯕꯅꯦꯅ ꯂꯧꯕ ꯁꯨꯡꯌꯥ ꯌꯥꯗꯦ꯫ ꯑꯁꯤꯒꯤ ꯄꯦꯅꯦꯂꯤꯁ ꯃꯌꯥꯝꯅꯁꯨ ꯑꯗꯨꯝ ꯍꯥꯏꯔꯤꯗꯨꯅꯤ, ꯃꯁꯤꯗꯤ ꯌꯥꯝ ꯕ꯭ꯂꯟꯗꯔ ꯑꯣꯏꯕ ꯄꯣꯠ ꯑꯃ ꯑꯣꯏꯒꯅꯤ, ꯆꯨꯝꯅꯒꯤ ꯑꯦꯔꯔꯅꯦꯅ ꯂꯧꯔꯣꯏ꯫ ꯍꯥꯏꯕꯗꯤ ꯃꯃꯥꯡꯗ ꯑꯩꯈꯣꯏꯒꯤ ꯃꯅꯤꯄꯨꯔꯒꯤ ꯏꯝꯐꯥꯜ ꯑꯦꯌꯥꯔꯄꯣꯔꯠ, ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯁꯤꯕꯨ ꯂꯝꯀꯥ ꯍꯥꯏꯅ ꯊꯣꯛꯄꯗꯨ, ꯂꯝꯀꯥ ꯊꯣꯟꯈꯤꯕꯗꯨ ꯁꯦꯝꯗꯣꯛꯈ꯭ꯔꯦ ꯍꯥꯏ, ꯃꯗꯨꯗ ꯆꯦꯟꯅꯕ ꯃꯤ ꯀꯅꯥ ꯗꯟꯗꯤ ꯄꯤꯈ꯭ꯔꯦ? ꯌꯦꯡꯕꯤꯌꯨ, ꯍꯧꯖꯤꯛꯁꯤ, ꯍꯧꯖꯤꯛꯀꯤ ꯆꯤꯟ ꯁ꯭ꯇꯦꯠ ꯑꯣꯐ ꯃꯅꯤꯄꯨꯔꯅ ꯊꯣꯛꯄꯁꯤꯗ ꯃꯗꯨꯗ ꯆꯦꯟꯅꯕ ꯃꯤ ꯑꯃ ꯑꯩꯈꯣꯏ ꯑꯊꯨꯕꯗ ꯊꯤꯗꯣꯛꯑꯒ ꯗꯟꯗꯤ ꯄꯤꯒꯅꯤ, ꯁꯤ ꯀꯅꯥꯅ ꯁ꯭ꯇꯦꯠꯃꯦꯟ ꯊꯣꯛꯑꯦ? ꯔꯦꯁꯄꯣꯟꯁꯤꯕꯤꯂꯤꯇꯤ ꯑꯃꯃꯝ ꯐꯤꯛꯁ ꯇꯧꯒꯗꯕꯅꯦꯕ꯫ ꯁꯥꯇ꯭ꯔꯅ ꯂꯥꯜꯂꯒ ꯆꯩ, ꯑꯣꯖꯥꯅ ꯂꯥꯜꯂꯒꯅ ꯁꯣꯔꯤ ꯍꯥꯏꯕꯗꯨꯗꯤ ꯌꯥꯔꯣꯏꯕ꯫ ꯑꯗꯨ ꯀꯃꯥꯏꯅ ꯌꯥꯗꯣꯏꯅꯣꯕ? ꯃꯅꯤꯄꯨꯔꯒꯤ ꯃꯃꯥꯡꯗ ꯍꯤꯁꯇ꯭ꯔꯤꯗ ꯃꯌꯥꯝ ꯑꯃ ꯊꯣꯛꯈꯤꯕ ꯌꯥꯝ ꯂꯩꯈ꯭ꯔꯦꯕ꯫ ꯃꯅꯤꯄꯨꯔꯒꯤ ꯍꯤꯁꯇ꯭ꯔꯤꯁꯦ ꯁꯦꯔꯥꯟ ꯇꯨꯔꯥꯟ ꯆꯠꯅꯕ ꯌꯥꯕ ꯖꯒꯥ ꯌꯥꯝ ꯂꯩꯈ꯭ꯔꯦꯕ꯫ ꯗꯟꯗꯤ ꯑꯃ ꯄꯤꯗ꯭ꯔꯒꯗꯤ ꯌꯥꯗꯦ ꯍꯥꯏꯕꯁꯤꯃ ꯈꯪꯍꯟꯗ꯭ꯔꯒꯗꯤ ꯉꯁꯤ ꯃꯇꯨꯡ ꯇꯥꯔꯛꯄꯗꯁꯨ ꯑꯗꯨꯝ ꯊꯣꯛꯄ ꯃꯇꯝꯗ ꯃꯁꯤ ꯃꯤꯀꯨꯞ ꯅꯥꯍꯨꯝꯁꯤꯡꯅ ꯁꯦꯟꯅꯍꯧꯗꯕ ꯅꯠꯇ꯭ꯔꯒꯅ ꯏꯁꯨꯁꯤ ꯌꯦꯡꯍꯧꯗꯕꯗ ꯑꯗꯨꯗꯤ ꯍꯟꯖꯟ ꯍꯟꯖꯟ ꯊꯣꯛꯑꯣꯏ ꯍꯥꯏꯉꯥꯏ ꯂꯩꯇꯦꯕ꯫ ꯑꯗꯨꯗꯤ ꯉꯁꯥꯏ ꯍꯥꯏꯈ꯭ꯔꯤꯗꯨꯅꯦꯕ, ꯃꯃꯥꯡꯗ ꯗꯟꯗꯤ ꯑꯃ ꯐꯥꯎꯕ ꯄꯤꯗ꯭ꯔꯒ ꯗꯟꯗꯤ ꯄꯤꯈꯤꯗꯕꯒꯤ ꯑꯃ ꯂꯩꯕꯅꯤꯅ ꯍꯧꯖꯤꯛꯁꯨ ꯔꯦꯁꯄꯣꯟꯁꯤꯕꯤꯂꯤꯇꯤ ꯑꯃ ꯐꯤꯛꯁ ꯇꯧꯕ ꯇꯉꯥꯏ ꯐꯗꯦꯕ꯫ ꯃꯁꯤ ꯀꯔꯤꯒꯤꯅꯣ ꯍꯥꯏꯕ ꯃꯇꯝꯗ ꯃꯁꯤꯒꯤ ꯆꯠꯅꯕꯤꯁꯤꯅ ꯏꯀꯣꯝ ꯀꯣꯝꯊꯣꯛꯑꯦ ꯍꯥꯏꯔꯒꯗꯤ ꯇꯁꯦꯡꯅꯃꯛꯀꯤ ꯀꯣꯝꯊꯣꯛꯏꯁꯤ ꯃꯈꯣꯏꯅ ꯉꯁꯥꯏ ꯍꯥꯏꯖꯩꯗꯨꯅꯤ, ꯆꯨꯝꯅ ꯁ꯭ꯄꯦꯂꯤꯡ ꯃꯤꯁꯇꯦꯛꯅꯤ ꯍꯥꯏꯕ ꯇꯥꯔꯒꯗꯤ, ꯃꯤꯁꯁ꯭ꯄꯦꯜ ꯇꯧꯕꯅꯤ ꯍꯥꯏꯔꯒꯗꯤ ꯃꯗꯨ ꯀꯩꯁꯨ ꯅꯠꯇꯦ ꯍꯥꯏꯕ ꯌꯥꯕꯗ, ꯇꯣꯉꯥꯟꯕ ꯋꯥꯍꯩ ꯑꯃ, ꯇꯣꯞ ꯇꯣꯞꯄ ꯋꯥꯍꯩ ꯑꯃ, ꯃꯁꯤ ꯏꯟꯗꯤꯌꯥꯗ ꯑꯦꯛꯖꯤꯁ ꯑꯣꯏꯗꯕ, ꯃꯅꯤꯄꯨꯔ ꯈꯛꯇ ꯅꯠꯇꯦ, ꯏꯟꯗꯤꯌꯥꯗ ꯑꯦꯛꯖꯤꯁ ꯑꯣꯏꯗꯕ ꯋꯥꯍꯩ ꯑꯃ ꯄꯨꯁꯜꯂꯛꯑꯒ ꯄ꯭ꯔꯣꯄꯔ ꯅꯥꯎꯟ ꯑꯃꯒꯨꯝ ꯊꯝꯃꯛꯄ ꯍꯥꯏꯕꯁꯦ, ꯃꯁꯤꯗꯤ ꯌꯥꯝ ꯂꯥꯏꯅ ꯂꯧꯐꯝ ꯊꯣꯛꯇꯦꯕ꯫ ꯀꯩꯒꯤꯗꯃꯛꯇꯅꯣ ꯑꯁꯤꯅꯤꯗ꯫ ꯑꯗꯨꯅ ꯑꯩꯈꯣꯏꯅ ꯄꯣꯠ ꯈꯨꯗꯤꯡꯃꯛꯀꯤ ꯁꯣꯏꯈꯤꯕ ꯂꯥꯟꯈꯤꯕ ꯄꯣꯠꯁꯦ, ꯂꯥꯟꯈꯤꯕ ꯄꯣꯠꯇꯨ ꯀꯅꯥꯅ ꯂꯥꯜꯍꯜꯂꯤ, ꯀꯔꯤꯒꯤꯗꯃꯛꯇ ꯂꯥꯟꯈꯤꯕꯅꯣ, ꯃꯇꯨꯡ ꯊꯣꯛꯂꯛꯇꯉꯥꯏ ꯀꯔꯤ ꯇꯧꯒꯗꯒꯦ, ꯃꯗꯨ ꯏꯟꯀ꯭ꯋꯥꯔꯤ ꯐꯥꯎ ꯇꯧꯅꯔꯤꯅꯦꯕ꯫ ꯑꯗꯨꯒ ꯗꯤꯄꯥꯔꯠꯃꯦꯟꯇꯦꯜ ꯏꯟꯀ꯭ꯋꯥꯔꯤ ꯅꯠꯇ꯭ꯔꯒꯅ ꯃꯈꯣꯏꯒꯤ ꯃꯗꯨꯒꯤ ꯗ꯭ꯔꯥꯐ ꯀꯃꯤꯇꯤ ꯁꯦꯝꯕꯁꯤꯡ ꯃꯅꯨꯡꯗ ꯏꯟꯀ꯭ꯋꯥꯔꯤ ꯑꯃ ꯇꯧꯔꯒ ꯑꯊꯨꯕ ꯃꯇꯝꯗ ꯀꯅꯥꯅ ꯁꯣꯏꯈ꯭ꯔꯤꯕꯅꯣ? ꯉꯁꯥꯏꯒꯤ ꯇꯥꯃꯣ ꯀꯩꯅꯣꯅꯁꯨ ꯍꯥꯏꯔꯤꯗꯨꯅꯤ, ꯐꯥꯏꯅꯦꯜ ꯗ꯭ꯔꯥꯐ ꯄꯤꯕ ꯃꯇꯝꯗ, ꯌꯥꯕ ꯑꯦꯄ꯭ꯔꯨꯚꯦꯜ ꯄꯤꯕ ꯃꯇꯝꯗ ꯃꯗꯨ ꯔꯦꯁꯄꯣꯟꯁꯤꯕꯤꯂꯤꯇꯤ ꯑꯃꯃꯝ ꯐꯤꯛꯁ ꯇꯧꯒꯗꯕꯅꯦꯕ꯫ ꯔꯦꯁꯄꯣꯟꯁꯤꯕꯤꯂꯤꯇꯤ ꯐꯤꯛꯁ ꯇꯧꯗ꯭ꯔꯒꯗꯤ ꯀꯔꯤꯁꯨ ꯀꯥꯟꯅꯕ ꯂꯩꯔꯣꯏꯕ꯫ ꯑꯗꯒꯤ ꯃꯃꯥꯡꯗ ꯍꯥꯏꯈꯤꯕ ꯄꯣꯠ ꯃꯌꯥꯝ ꯑꯃ ꯍꯤꯁꯇ꯭ꯔꯤꯅ ꯁꯥꯈꯤꯅꯦꯕ꯫ ꯑꯩꯈꯣꯏꯒꯤ ꯍꯤꯁꯇ꯭ꯔꯤ ꯍꯥꯏꯕꯗꯤ ꯉꯁꯤꯗꯩ ꯆꯍꯤ 5ꯗ, 10ꯗ, 20ꯗ ꯊꯣꯛꯈꯤꯕ ꯊꯧꯗꯣꯛꯁꯤꯡꯗꯣ ꯁꯨꯃꯥꯏꯅ ꯌꯥꯏ ꯌꯥꯏꯅ ꯆꯠꯈꯤꯕ ꯇꯥꯔꯒꯗꯤ, ꯉꯁꯤ ꯆꯍꯤ ꯈꯔꯒꯤ ꯃꯇꯨꯡꯗꯁꯨ, ꯁꯨꯃꯥꯏꯅ ꯋꯥꯟ ꯇꯥꯏꯝ ꯁꯨꯝꯕ ꯑꯃ ꯊꯣꯛꯑꯝꯃꯤꯅꯦ, ꯁꯨꯃꯥꯏꯅ ꯆꯤꯟ ꯁ꯭ꯇꯦꯠ ꯑꯣꯐ ꯃꯅꯤꯄꯨꯔ ꯍꯥꯏꯅ ꯑꯃ ꯂꯩꯔꯝꯕ ꯊꯦꯡꯅꯈꯤꯅꯦ ꯍꯥꯏꯅ ꯆꯍꯤ ꯈꯔꯒꯤ ꯃꯇꯨꯡꯗ ꯊꯣꯛꯄ ꯃꯇꯝꯗ ꯃꯗꯨꯅ ꯍꯤꯁꯇ꯭ꯔꯤ ꯑꯃꯅꯦꯅ ꯑꯣ ꯂꯩꯔꯝꯕ꯭ꯔꯥ ꯍꯥꯏꯅ ꯈꯟꯈꯤꯅꯦꯕ꯫ ꯃꯗꯨ ꯌꯥꯗꯦ ꯍꯥꯏꯕ ꯃꯇꯥꯡ ꯆꯥꯅ ꯗꯟꯗꯤ ꯄꯤꯍꯧꯕꯁꯦ, ꯃꯁꯤꯗꯤ ꯇꯉꯥꯏ ꯐꯗꯦꯕ꯫ ꯑꯗꯨꯗ ꯑꯃꯨꯛꯀ ꯂꯨꯔꯤꯕ ꯀꯣꯏꯁꯟꯁꯦ, ꯉꯁꯥꯏꯒꯤ ꯁꯦꯟꯇꯔ ꯑꯃꯗꯤ ꯁ꯭ꯇꯦꯠꯀꯤ ꯑꯅꯤꯒꯤ ꯂꯩꯅꯔꯤꯕ ꯃꯔꯤꯁꯤꯗ, ꯍꯣꯏ, ꯆꯨꯝꯃꯤ, ꯁ꯭ꯇꯦꯠꯀꯤ ꯀꯟꯁꯔꯟ, ꯁ꯭ꯇꯦꯠꯀꯤ ꯍꯧꯖꯤꯛ ꯂꯩꯔꯤꯕ ꯃꯅꯤꯄꯨꯔꯤ ꯑꯃꯠꯇꯅ, ꯃꯅꯤꯄꯨꯔꯤ ꯃꯔꯨꯑꯣꯏꯅ ꯍꯧꯖꯤꯛ ꯍꯧꯖꯤꯛ ꯂꯩꯔꯤꯕ ꯄꯥꯜꯂꯤꯕ ꯒꯚꯔꯟꯃꯦꯟ, ꯃꯅꯤꯄꯨꯔꯤꯒꯤ BJP government ꯑꯁꯤꯅꯁꯨ ꯃꯅꯤꯄꯨꯔ ꯀꯥꯏꯕꯒꯤ ꯁꯨꯄꯥꯝ ꯄꯥꯝꯕ ꯍꯧꯅꯗꯦꯕ, ꯄꯥꯝꯃꯝꯃꯣꯏꯕ꯫ ꯃꯔꯝꯗꯤ ꯃꯩꯇꯩ ꯃꯆꯥ ꯑꯃ ꯑꯣꯏꯅ, ꯅꯥꯒꯥ ꯃꯆꯥ ꯑꯃ ꯑꯣꯏꯅ, ꯄꯥꯉꯟ ꯃꯆꯥ ꯑꯃ ꯑꯣꯏꯅ ꯄꯥꯝꯂꯣꯏꯕ꯫ ꯇꯧꯕꯇꯕꯨ ꯁꯦꯟꯇꯔꯅ ꯗꯤꯜꯂꯤꯗ ꯄꯥꯏꯔꯤꯕ BJPꯒꯤ ꯒꯚꯔꯟꯃꯦꯟ ꯑꯁꯤꯗ ꯄꯥꯏꯔꯤꯕ ꯍꯦꯗ ꯑꯣꯏꯕꯁꯤꯡꯅ, ꯑꯃꯤꯠ ꯁꯥꯍꯅ ꯍꯣꯝ ꯃꯤꯅꯤꯁꯇꯔ ꯑꯣꯏꯕ ꯅꯠꯇ꯭ꯔꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ, ꯃꯈꯣꯏꯅ ꯃꯅꯤꯄꯨꯔ ꯊꯨꯒꯥꯏꯅꯤꯡꯕꯒꯤ ꯋꯥꯈꯜꯂꯣꯟ ꯅꯠꯇ꯭ꯔꯒꯁꯨ ꯑꯇꯣꯞꯄ ꯊꯥꯔꯠ ꯄꯥꯔꯇꯤ ꯑꯃ, ꯑꯇꯣꯞꯄ ꯀꯝꯃꯨꯅꯤꯇꯤ ꯑꯃ, ꯍꯧꯖꯤꯛ ꯃꯩꯇꯩꯒ ꯌꯥꯝ ꯀꯟꯅ ꯇꯧꯅꯔꯤꯕ ꯃꯅꯤꯄꯨꯔꯗ ꯑꯀꯥꯏꯕ ꯑꯣꯏꯍꯜꯂꯤꯕ ꯑꯗꯨꯒꯨꯝꯕ ꯀꯝꯃꯨꯅꯤꯇꯤ ꯑꯃꯗꯣ, ꯀꯨꯀꯤ ꯑꯃꯗꯨꯗ ꯀꯔꯤꯒꯨꯝꯕ ꯃꯈꯣꯏꯅ ꯃꯤꯅꯨꯡꯁꯤꯒꯤ ꯃꯤꯠꯌꯦꯡ ꯑꯃ ꯄꯤꯅꯤꯡꯉꯛꯄ ꯇꯥꯔꯒꯗꯤ, ꯃꯁꯤ ꯑꯍꯧꯕ ꯏꯅꯤꯁꯤꯌꯦꯇꯤꯞ ꯗ꯭ꯔꯃꯥ ꯑꯃ ꯍꯧꯔꯤꯕ꯭ꯔꯥ ꯍꯥꯏꯅ ꯆꯤꯡꯅꯗꯕ ꯉꯝꯗꯦꯕ꯫ ꯃꯗꯨ ꯃꯅꯤꯄꯨꯔ ꯄ꯭ꯔꯖꯥ ꯄꯨꯝꯅꯃꯛꯅꯗꯤ ꯌꯥꯔꯣꯏꯗꯕ꯫ ꯇꯧꯕꯇꯕꯨ ꯄ꯭ꯔꯖꯥꯁꯤꯡꯁꯤꯒꯤ ꯁꯦꯛꯁꯟ ꯑꯃ ꯂꯩꯕ, ꯉꯁꯥꯏꯒꯤ ꯗꯤꯃꯥꯟ ꯇꯥꯜꯂꯤꯕ, ꯁꯦꯄꯔꯦꯠ ꯗꯤꯃꯥꯟ ꯇꯥꯜꯂꯤꯕ ꯀꯨꯀꯤ ꯀꯥꯡꯕꯨꯅꯗꯤ ꯍꯔꯥꯎꯕ ꯑꯣꯏꯒꯗꯕ꯫ ꯑꯗꯨꯒꯤ ꯑꯦꯗꯚꯔꯇꯥꯏꯁ ꯇꯧꯕ ꯍꯧꯔꯤꯕ꯭ꯔꯥ ꯍꯥꯏꯅꯁꯨ, ꯀꯥꯁꯇꯤꯡ ꯑꯃ ꯍꯧꯔꯤꯕ꯭ꯔꯥ, ꯊꯥꯖꯤꯜꯂꯒ ꯍꯨ ꯃꯆꯥ ꯑꯃ ꯊꯥꯖꯤꯜꯂꯛꯏꯕ꯭ꯔꯥ ꯍꯥꯏꯕꯁꯨ ꯆꯤꯡꯅꯗꯕ ꯉꯝꯗꯦꯕ꯫ ꯑꯗꯨꯅ ꯑꯩꯈꯣꯏꯅ ꯌꯦꯡꯒꯗꯧꯁꯤ, ꯀꯔꯤꯒꯨꯝꯕ ꯑꯃ ꯐꯥꯎꯕ ꯄꯅꯤꯁꯃꯦꯟ ꯄꯤꯗꯕ ꯇꯥꯔꯒꯗꯤ, ꯃꯗꯨꯒꯤ ꯁꯣꯏꯕꯗꯨꯒꯤ ꯔꯦꯁꯄꯣꯟꯁꯤꯕꯤꯂꯤꯇꯤ ꯑꯃ ꯐꯤꯛꯁ ꯇꯧꯍꯧꯗꯕ ꯇꯥꯔꯒꯗꯤ, ꯃꯊꯪ ꯑꯅꯗꯔ ꯇꯨ ꯊ꯭ꯔꯤ ꯑꯃ ꯁꯣꯏꯔꯛꯄ ꯃꯇꯝꯗ ꯑꯗꯨꯁꯨ ꯏꯔꯔꯅꯤ, ꯏꯔꯔꯅꯤꯅ ꯁꯨꯝ ꯆꯠꯈꯤꯕ ꯇꯥꯔꯒꯗꯤ ꯑꯩꯈꯣꯏꯒꯤ ꯂꯥꯏꯕꯛꯁꯤ ꯀꯗꯣꯝ ꯂꯩꯒꯅꯤ? ꯑꯗꯨꯅ ꯃꯁꯤꯗꯤ ꯑꯩꯈꯣꯏ ꯇꯁꯦꯡꯅꯃꯛꯀꯤ ꯌꯥꯝꯅ ꯀꯨꯞꯅ ꯌꯦꯡꯁꯤꯜꯂꯒ, ꯃꯁꯤꯗꯤ ꯍꯧꯖ ꯃꯃꯥꯡꯗꯁꯨ ꯀꯌꯥꯔꯛ ꯊꯣꯛꯑꯦ, ꯃꯅꯤꯄꯨꯔꯒꯤ ꯍꯤꯁꯇ꯭ꯔꯤ ꯁꯦꯒꯥꯏꯔꯦ, ꯃꯅꯤꯄꯨꯔꯗ ꯂꯩꯃꯤꯟꯅꯔꯤꯕ ꯐꯨꯔꯨꯞꯁꯤꯡ ꯇꯦꯔꯤꯇꯣꯔꯤꯌꯦꯜ ꯏꯟꯇꯤꯒ꯭ꯔꯤꯇꯤꯗ, ꯏꯃꯣꯁꯅꯦꯜ ꯏꯟꯇꯤꯒ꯭ꯔꯤꯇꯤꯗ ꯄꯨꯝꯅꯃꯛ ꯆꯦꯂꯦꯟꯖ ꯇꯧꯔꯛꯄ ꯊ꯭ꯔꯦꯠ ꯑꯃ, ꯑꯆꯧꯕ ꯊ꯭ꯔꯦꯠ ꯑꯃ ꯑꯣꯏꯔꯛꯄ, ꯃꯁꯤꯗ ꯑꯅꯧꯕ ꯋꯥꯍꯩ ꯑꯃ, ꯐꯣꯔꯦꯟ ꯋꯥꯔꯗ ꯑꯃ, ꯐꯣꯔꯦꯟ ꯋꯥꯔꯗꯅꯤ ꯃꯁꯤ, ꯐꯣꯔꯦꯟ ꯋꯥꯔꯗ ꯍꯥꯏꯕ ꯇꯥꯔꯦ, ꯐꯣꯔꯦꯟ ꯋꯥꯔꯗ ꯑꯃ ꯄꯨꯁꯜꯂꯒ ꯃꯅꯤꯄꯨꯔꯗ ꯍꯥꯞꯆꯤꯜꯂꯛꯄꯁꯦ, ꯃꯁꯤ ꯑꯩꯈꯣꯏꯒꯤ ꯂꯩꯉꯥꯛꯁꯤꯒꯤ, ꯍꯥꯏꯗꯤ ꯂꯩꯉꯥꯛꯇ ꯑꯩꯈꯣꯏꯗꯤ ꯍꯥꯏꯕ ꯇꯥꯕꯅꯤ, ꯃꯔꯝꯗꯤ ꯑꯣꯊꯣꯔꯤꯇꯤꯁꯦ ꯑꯐꯇꯔ ꯑꯣꯜ ꯂꯩꯉꯥꯛ ꯑꯣꯏꯕꯅꯤꯅ, ꯂꯩꯉꯥꯛꯅ ꯃꯁꯤ ꯔꯦꯁꯄꯣꯟꯁꯤꯕꯤꯂꯤꯇꯤ ꯑꯃ ꯀꯅꯥꯗꯅꯣ ꯐꯤꯛꯁ ꯇꯧꯔꯒ ꯃꯗꯨ ꯕꯤꯐꯤꯇꯤꯡ ꯄꯅꯤꯁꯃꯦꯟ ꯑꯃ ꯄꯤꯍꯧꯕ ꯇꯉꯥꯏ ꯐꯗꯦꯅ ꯈꯜꯂꯤ꯫ ꯌꯥꯝ ꯆꯥꯎꯅ, ꯃꯔꯝꯗꯤ ꯑꯩꯈꯣꯏ ꯃꯅꯤꯄꯨꯔ ꯄꯨꯝꯕꯒꯤ ꯂꯥꯏꯕꯛꯅꯦꯕ, ꯑꯩꯈꯣꯏ ꯃꯅꯤꯄꯨꯔ ꯄꯨꯝꯕꯒꯤ ꯂꯥꯏꯕꯛꯅꯤ꯫ ꯑꯃꯨꯛꯐꯥꯎ ꯊꯣꯛꯇ꯭ꯔꯤꯕ ꯃꯅꯤꯄꯨꯔꯕꯨ ꯏꯇꯤꯍꯥꯁꯇ ꯆꯍꯤ 2000ꯒꯤ ꯏꯇꯤꯍꯥꯁ, ꯆꯍꯤ 5000ꯒꯤ ꯏꯇꯤꯍꯥꯁ ꯂꯩꯔꯦꯅ ꯑꯩꯈꯣꯏꯅ ꯏꯈꯧ ꯄꯣꯡꯅ ꯏꯟꯗꯤꯌꯥꯒꯤ ꯃꯤꯌꯥꯝ ꯃꯃꯥꯡꯗ ꯍꯥꯏꯖꯔꯝꯕꯗ, ꯉꯁꯤꯗꯤ ꯆꯤꯟ ꯍꯥꯏꯕ ꯋꯥꯍꯩ ꯑꯃ ꯑꯩꯈꯣꯏꯒꯤ ꯃꯃꯥꯡꯗ ꯊꯝꯖꯤꯜꯂꯛꯄ ꯍꯥꯏꯕꯁꯦ ꯑꯩꯈꯣꯏꯒꯤ ꯑꯥꯏꯗꯦꯟꯇꯤꯇꯤ ꯀ꯭ꯔꯥꯏꯁꯤꯁ, ꯑꯥꯏꯗꯦꯟꯇꯤꯇꯤꯗ ꯌꯥꯝ ꯆꯥꯎꯕ ꯁꯤꯡꯅꯕ ꯆꯦꯂꯦꯟꯖ ꯇꯧꯕ ꯑꯃ ꯑꯣꯏꯒꯅꯤ꯫ ꯑꯗꯨꯅ ꯃꯁꯤꯗꯤ ꯑꯩꯈꯣꯏ ꯏꯆꯝ ꯆꯝꯅ ꯇꯨꯃꯤꯟꯅ ꯂꯩꯊꯣꯛꯑꯒ, ꯃꯁꯤ ꯏꯆꯝ ꯆꯝꯕ ꯑꯦꯔꯔꯅꯤ ꯍꯥꯏꯅ ꯉꯁꯤ ꯇꯨꯃꯤꯟꯅ ꯂꯩꯈꯤꯕ ꯇꯥꯔꯒꯗꯤ, ꯃꯇꯨꯡꯗꯁꯨ ꯑꯃꯨꯛ ꯊꯣꯛꯄ ꯃꯇꯝꯗ ꯃꯗꯨ ꯑꯩꯈꯣꯏꯒꯤ ꯈꯨꯗꯣꯡꯊꯤꯕ ꯑꯣꯏꯒꯅꯤ꯫ ꯃꯗꯨ ꯃꯇꯝ ꯆꯥꯅ ꯑꯩꯈꯣꯏꯅ ꯁꯦꯝꯗꯣꯛꯃꯤꯟꯅꯍꯧꯕ ꯆꯪꯉꯤ ꯍꯥꯏꯕ ꯋꯥꯐꯝꯁꯤ꯫ ꯑꯣꯀꯦ, ꯑꯣꯖꯥ꯫ ꯑꯩ ꯑꯔꯣꯏꯕꯒꯤ ꯑꯣꯏꯅ ꯁꯤꯒꯤ ꯑꯣꯖꯥ ꯍꯧꯖꯤꯛꯀꯤꯁꯦ ꯄꯨꯟꯁꯤꯟꯅꯕ, ꯂꯣꯏꯁꯤꯟꯅꯕ ꯇꯧꯁꯦꯕ ꯋꯥꯐꯝ ꯑꯃ ꯊꯝꯃꯦ꯫ ꯑꯣꯖꯥ ꯑꯁꯪꯅꯁꯨ ꯌꯥꯝꯅ ꯑꯩꯈꯣꯏꯒꯤ ꯐꯖꯕ ꯊꯝꯕꯤꯈꯤꯕꯁꯦ, ꯑꯩꯈꯣꯏꯁꯦ ꯏꯟꯀ꯭ꯂꯨꯁꯤꯞ ꯑꯣꯏꯕ꯭ꯔꯥ ꯄꯨꯟꯅ, ꯑꯗꯨꯒ ꯃꯁꯤꯒꯤ ꯃꯦꯀꯥꯅꯤꯖꯝ ꯑꯃ ꯐꯖꯅ ꯄꯨꯊꯣꯛꯄꯁꯦ, ꯃꯁꯤꯒꯤ ꯇꯉꯥꯏ ꯐꯗꯕꯁꯨ ꯊꯝꯕꯤꯒꯦ꯫ ꯑꯣꯖꯥ ꯔꯕꯤ, ꯑꯣꯖꯥ ꯑꯩꯈꯣꯏꯅ ꯃꯁꯤ ꯀꯗꯣꯝꯗꯒꯤ ꯃꯁꯤꯕꯨ ꯀꯃꯥꯏꯅ ꯆꯪꯁꯤꯟꯕ ꯌꯥꯏ? ꯑꯩꯈꯣꯏꯒꯤ ꯂꯤꯒꯦꯂꯤꯗꯒꯤ ꯀꯃꯥꯏꯅ ꯌꯦꯡꯕ ꯌꯥꯏ? ꯂꯩꯉꯥꯛ, ꯃꯤꯌꯥꯝ, ꯑꯩꯈꯣꯏꯁꯦ ꯄꯨꯟꯅ ꯃꯁꯤ ꯀꯃꯥꯏꯅ ꯊꯦꯡꯅꯕ ꯌꯥꯏ, ꯀꯃꯥꯏꯅ ꯇꯧꯕ ꯌꯥꯏ? ꯑꯔꯣꯏꯕꯒꯤ ꯑꯣꯏꯅ ꯊꯝꯕꯤꯌꯨ, ꯑꯣꯖꯥ꯫ ꯃꯁꯤ ꯀꯩꯅꯣꯅꯦ, ꯍꯣꯏ, ꯑꯩꯈꯣꯏ ꯉꯁꯤ ꯐꯝꯃꯤꯟꯅꯔꯤꯕ ꯄꯦꯅꯦꯂꯤꯁꯁꯤꯡꯁꯤ ꯄꯥꯟꯗꯝ ꯆꯞ ꯃꯥꯟꯅꯩ꯫ ꯑꯩꯈꯣꯏꯁꯤ, ꯑꯩꯈꯣꯏꯒꯤ ꯏꯟꯗꯤꯖꯤꯅꯁ ꯐꯨꯔꯨꯞꯁꯤ ꯃꯨꯠꯈꯤꯕ ꯇꯥꯔꯦ꯫ ꯑꯩꯈꯣꯏꯒꯤ ꯂꯝꯗꯝꯁꯤꯒꯤ ꯂꯩꯖꯔꯤꯕ territorial boundary, territorial integrity, emotional integrityꯗ ꯌꯥꯝ ꯆꯥꯎꯅ ꯑꯦꯛꯁꯇꯔꯅꯦꯜ ꯊ꯭ꯔꯦꯠ ꯑꯃ ꯂꯥꯛꯑꯦꯕ, ꯆꯦꯂꯦꯟꯖ ꯑꯃ ꯂꯥꯛꯑꯦꯕ꯫ ꯁꯤꯒꯤꯁꯤ ꯀꯜꯍꯧꯁꯦ ꯍꯥꯏꯕꯒꯤ ꯄꯥꯟꯗꯝꯅꯦꯕ ꯑꯣꯖꯥ ꯁꯥꯟꯁꯨ, ꯇꯥꯃꯣ ꯇꯣꯝꯕꯤꯁꯨ ꯍꯥꯏꯁꯦ꯫ ꯍꯥꯏꯗꯤ ꯃꯅꯤꯄꯨꯔ ꯅꯨꯡꯁꯤꯕꯒꯤ ꯑꯩꯈꯣꯏ ꯇꯉꯥꯏ ꯐꯗꯅ ꯂꯩꯍꯧꯗ ꯌꯥꯗꯕꯗꯨꯅꯦ꯫ ꯑꯗꯨ ꯉꯁꯤ ꯇꯥꯃꯣ ꯇꯣꯝꯕꯤꯅ ꯍꯥꯏꯕ ꯌꯥꯝ ꯐꯖꯕ ꯑꯃ, ꯑꯩꯈꯣꯏ ꯀꯝꯃꯨꯅꯤꯇꯤꯁꯤꯡꯁꯦ, ꯇꯠꯅ ꯊꯥꯅ ꯌꯥꯗ꯭ꯔꯕ ꯀꯝꯃꯨꯅꯤꯇꯤꯁꯤꯡꯁꯦ ꯄꯨꯟꯁꯤꯟꯅꯕ, ꯅꯨꯡꯁꯤꯅꯕ, ꯑꯗꯨꯒ ꯑꯩꯈꯣꯏ ꯄꯨꯟꯅ ꯃꯤꯁꯟ ꯑꯃ ꯆꯠꯃꯤꯟꯅꯕ ꯇꯉꯥꯏ ꯐꯗꯦ꯫ ꯍꯧꯖꯤꯛ ꯂꯥꯛꯏꯕ ꯄꯣꯠꯁꯤꯗꯅꯦ, ꯃꯁꯤ ꯌꯥꯝꯅ ꯐꯖꯕ꯫ ꯁꯤꯅꯤ ꯑꯩꯈꯣꯏ ꯄꯨꯟꯅ ꯐꯝꯃꯤꯟꯅꯔꯒꯗꯤ, ꯅꯨꯡꯁꯤꯅꯔꯒꯗꯤ ꯑꯋꯥꯠ ꯑꯄꯥꯗꯨ ꯀꯗꯥꯏꯗꯅꯣ ꯌꯦꯟꯅꯒꯗꯕ꯫ ꯑꯗꯣ ꯑꯩꯈꯣꯏꯅ ꯍꯧꯖꯤꯛ ꯃꯅꯤꯄꯨꯔꯗ ꯁꯨꯃꯥꯏꯅ ꯆꯤꯟ ꯁ꯭ꯇꯦꯠ ꯍꯥꯏꯕ ꯋꯥꯍꯩ ꯑꯃ ꯊꯥꯡꯖꯜꯂꯛꯄꯗ ꯏꯔꯥꯏ ꯂꯥꯏꯅ ꯂꯧꯗ꯭ꯔꯤꯁꯤꯒꯤ ꯃꯔꯝꯁꯦ, ꯀꯣꯡꯒ꯭ꯔꯦꯁꯅ ꯑꯃꯗꯤ ꯃꯅꯤꯄꯨꯔ ꯄ꯭ꯔꯖꯥꯅ ꯈꯜꯂꯝꯒꯗꯧꯕꯁꯦ ꯀꯔꯤꯒꯤꯅꯣ ꯍꯥꯏꯕ ꯃꯇꯝꯗ, ꯉꯁꯤ 2023ꯒꯤ ꯃꯦꯒꯤ ꯇꯥꯡ 3ꯗꯒꯤ ꯊꯣꯛꯈꯤꯕ ꯚꯥꯏꯑꯣꯂꯦꯟꯁꯁꯦ, ꯁꯤꯒꯤ ꯃꯃꯥꯡꯗ ꯏꯂꯤꯒꯦꯜ ꯏꯃꯤꯒ꯭ꯔꯥꯟꯁꯤ ꯆꯥꯟꯗꯦꯜ ꯗꯤꯁꯇ꯭ꯔꯤꯛ ꯈꯛꯇꯗ ꯑꯩꯈꯣꯏꯒꯤ 2480 ꯐꯪꯉꯦꯅ ꯑꯩꯈꯣꯏꯒꯤ ꯃꯤꯅꯤꯁꯇꯔ ꯂꯦꯠꯄꯥꯎ ꯍꯥꯀꯤꯝ, ꯂꯦꯠꯄꯥꯎ ꯍꯥꯀꯤꯝꯅ ꯂꯨꯆꯤꯡꯕ ꯀꯃꯤꯇꯤꯗꯨꯒꯤ ꯆꯤꯌꯥꯔꯃꯦꯟ ꯂꯨꯝꯊꯤꯖꯤꯟꯕꯗ ꯐꯪꯉꯦ, ꯆꯥꯟꯗꯦꯜ ꯗꯤꯁꯇ꯭ꯔꯤꯛꯇ ꯃꯐꯝ ꯑꯃ ꯁꯦꯇꯜ ꯇꯧꯔ ꯄꯤꯔꯦꯕ, ꯃꯈꯣꯏꯒꯤꯗꯃꯛꯇ ꯂꯩꯍꯟꯒꯗꯧꯅꯦꯅ ꯀꯣ꯫ ꯐꯣꯔ the time ꯕꯤꯡ, ꯍꯥꯏꯗꯤ ꯔꯤꯐ꯭ꯌꯨꯖꯤꯒꯤꯗꯤ ꯍꯥꯏꯕ ꯃꯑꯣꯡꯗ ꯂꯥꯟꯖꯦꯟꯅꯔꯛꯄꯅꯦ꯫ ꯁꯤꯒꯤ ꯃꯇꯨꯡꯗ ꯑꯃꯨꯛꯀ ꯍꯟꯗꯛ ꯉꯔꯥꯡ ꯅꯍꯥꯟ ꯇꯥꯡ 12ꯗ ꯂꯣꯏꯁꯤꯟꯈ꯭ꯔꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯁꯟꯗ ꯑꯩꯈꯣꯏꯒꯤ ꯏꯂꯤꯒꯦꯜ ꯏꯃꯤꯒ꯭ꯔꯦꯟꯁꯤ ꯈꯟꯗꯣꯛꯅꯉꯥꯏꯒꯤꯗꯃꯛꯇ ꯃꯁꯤꯒꯤ ꯀꯃꯤꯇꯤ ꯑꯃ ꯁꯦꯝꯕ ꯃꯇꯝꯗꯁꯨ ꯑꯃꯨꯛꯀ ꯁ꯭ꯔꯤ ꯂꯦꯠꯄꯥꯎ ꯍꯥꯎꯀꯤꯞꯁꯤ ꯃꯤꯅꯤꯁꯇꯔꯁꯦ, ꯃꯍꯥꯛꯁꯦ ꯑꯃꯨꯛꯀ ꯆꯤꯌꯥꯔꯃꯦꯟ ꯊꯣꯛꯑꯦꯕ꯫ ꯑꯦꯁꯦꯝꯕ꯭ꯂꯤꯅ ꯑꯌꯥꯕ ꯂꯧꯔꯦ ꯍꯥꯏꯔꯒ ꯊꯣꯛꯑꯦꯅꯤ, ꯁ꯭ꯄꯤꯀꯔꯅ ꯑꯌꯥꯕ ꯇꯧꯔꯒ ꯃꯗꯨ ꯃꯅꯤꯄꯨꯔ ꯒꯚꯔꯟꯃꯦꯟꯠꯅ ꯊꯣꯛꯑꯒ, ꯒꯦꯖꯦꯠꯇ ꯊꯣꯛꯑꯒ, ꯁꯣꯝꯗꯅ ꯂꯦꯠꯄꯥꯎ ꯍꯥꯎꯀꯤꯞ ꯃꯁꯥꯅ, "No, I am not aware regarding your notification, I am not asked" ꯍꯥꯏꯔꯦꯕ꯫ "ꯑꯩ ꯈꯪꯗꯦ, ꯑꯩꯉꯣꯟꯗ ꯑꯦꯋꯥꯔ ꯂꯩꯇꯦ, ꯑꯩꯉꯣꯟꯗ ꯈꯪꯍꯟꯗꯦ"꯫ ꯗꯦꯠ ꯃꯤꯟꯁ ꯒꯚꯔꯟꯃꯦꯟꯠ ꯄꯥꯏꯔꯤꯕꯁꯤꯗ BJPꯒꯤ ꯂꯩꯉꯥꯛꯀꯤ, BJPꯒꯤ ꯃꯁꯥꯒꯤ ꯀꯦꯕꯤꯅꯦꯠ ꯃꯤꯅꯤꯁꯇꯔ ꯑꯣꯏꯔꯤꯕ ꯑꯗꯨꯁꯨ ꯉꯁꯤ ꯀꯨꯀꯤ ꯐꯨꯔꯨꯞꯀꯤ ꯂꯨꯆꯤꯡꯕ ꯍꯥꯏꯕ ꯇꯥꯔꯦ, ꯀꯨꯀꯤꯒꯤ MLA minister ꯑꯅꯤ ꯌꯥꯎꯅ 10 ꯑꯁꯤ ꯃꯅꯨꯡꯗ ꯌꯥꯝ ꯃꯔꯨ ꯑꯣꯏꯕ ꯃꯤꯅꯤꯁꯇꯔ ꯂꯦꯠꯄꯥꯎ ꯍꯥꯎꯀꯤꯞꯅ ꯏꯂꯤꯒꯦꯜ ꯏꯃꯤꯒ꯭ꯔꯦꯟꯠꯁ ꯈꯟꯗꯣꯛꯄꯒꯤ ꯃꯇꯥꯡꯗ ꯑꯣꯅꯔꯦꯕꯜ ꯆꯤꯐ ꯃꯤꯅꯤꯁꯇꯔ ꯍꯥꯎꯁꯀꯤ ꯂꯤꯗꯔ ꯑꯃꯗꯤ ꯃꯅꯤꯄꯨꯔꯒꯤ ꯑꯦꯁꯦꯝꯕ꯭ꯂꯤꯒꯤ ꯁ꯭ꯄꯤꯀꯔꯅ ꯌꯥꯅꯔꯒ ꯊꯣꯛꯄ ꯑꯗꯨꯒꯨꯝꯕ ꯑꯣꯔꯗꯔ ꯑꯃꯗ ꯑꯩ ꯈꯪꯗꯦ ꯍꯥꯏꯕꯁꯤ, ꯅꯣ, ꯅꯪꯅ ꯈꯪꯗꯦ ꯍꯥꯏꯕꯗꯨ ꯅꯪꯒꯤ ꯈꯪꯕ ꯑꯌꯥꯕ ꯂꯩ, ꯅꯠꯇ꯭ꯔꯒꯅ ꯅꯪꯅ ꯈꯪꯗꯦ ꯍꯥꯏꯕ ꯌꯥꯕ꯭ꯔꯥ ꯍꯥꯏꯅ ꯀꯔꯤ ꯑꯦꯛꯁꯟ ꯃꯅꯤꯄꯨꯔ ꯒꯚꯔꯟꯃꯦꯟꯠꯅ ꯅꯠꯇ꯭ꯔꯒ ꯍꯥꯎꯁꯀꯤ ꯁ꯭ꯄꯤꯀꯔꯅ ꯀꯔꯤ ꯂꯧꯈꯠꯈ꯭ꯔꯒꯦ ꯂꯦꯠꯄꯥꯎ ꯍꯥꯎꯀꯤꯞꯀꯤ ꯃꯊꯛꯇ? ꯑꯗꯨ ꯑꯣꯏꯕ ꯇꯥꯔꯒꯗꯤ ꯁꯨꯃꯥꯏꯅ ꯀꯝꯄ꯭ꯔꯣꯃꯥꯏꯁ ꯇꯧꯔ ꯇꯧꯔꯒ ꯅꯨꯡꯇꯤ ꯂꯦꯟꯁꯟꯈꯤꯕ ꯇꯥꯔꯒꯗꯤ ꯉꯁꯤ ꯆꯤꯐ ꯃꯤꯅꯤꯁꯇꯔ ꯑꯣꯐ ꯃꯅꯤꯄꯨꯔ ꯍꯥꯏꯔꯛꯄꯁꯦ ꯁꯤ ꯑꯔꯥꯏꯕ ꯋꯥꯐꯝ ꯅꯠꯇꯦ ꯍꯥꯏꯅ ꯂꯧꯗꯕ ꯉꯝꯃꯣꯏꯕ ꯑꯩꯈꯣꯏꯗꯤ꯫ ꯃꯔꯝꯗꯤ ꯃꯊꯪ ꯇꯥꯗ ꯆꯤꯐ ꯀꯨꯀꯤ ꯁ꯭ꯇꯦꯠ ꯑꯣꯐ ꯃꯅꯤꯄꯨꯔꯅ ꯍꯥꯏꯔꯛꯄ ꯇꯥꯔꯒꯗꯤ ꯑꯩꯈꯣꯏ ꯀꯝꯗꯧ ꯇꯥꯕ? ꯃꯗꯨꯁꯨ ꯏꯔꯔ ꯑꯃꯅꯤꯗ ꯍꯥꯏꯅ ꯑꯩꯈꯣꯏ ꯇꯨꯃꯤꯟ ꯂꯩꯊꯣꯛꯀꯗꯕ꯫ ꯑꯗꯨꯅ ꯑꯩꯈꯣꯏꯅ ꯂꯥꯛꯆꯅꯤꯡꯕꯁꯤ ꯉꯁꯤꯒꯤ ꯃꯦꯗꯤꯌꯝꯁꯦ ꯗꯤꯁꯀꯁꯟꯁꯦ ꯂꯩꯅꯩꯁꯦ ꯄꯥꯔꯇꯤꯀꯨꯂꯔ ꯋꯥꯍꯩ ꯑꯃ ꯁ꯭ꯄꯦꯂꯤꯡ ꯃꯤꯁꯇꯦꯛꯅꯤ ꯍꯥꯏꯕ ꯇꯥꯔꯒꯗꯤ ꯑꯣꯀꯦ, ꯅꯣ ꯄ꯭ꯔꯣꯕ꯭ꯂꯦꯝ, ꯃꯤꯑꯣꯏꯕꯁꯤ ꯁꯣꯏꯗꯕ ꯉꯝꯗꯦ ꯍꯥꯏꯕ ꯌꯥꯏ꯫ ꯇꯧꯕꯇꯕꯨ ꯐꯣꯔꯦꯟ ꯋꯥꯔꯗ ꯑꯃ ꯃꯅꯤꯄꯨꯔꯗ ꯄꯨꯁꯜꯂꯒ ꯏꯟꯗꯤꯌꯥꯗ ꯑꯦꯛꯖꯤꯁ ꯇꯧꯗꯕ ꯋꯥꯍꯩ, ꯏꯟꯗꯤꯌꯥꯒꯤ ꯑꯦꯅꯤꯋꯦꯌꯔ, ꯏꯟꯗꯤꯌꯥꯒꯤ ꯀꯔꯣꯔ 142ꯁꯤ ꯃꯅꯨꯡꯗ ꯁꯤꯖꯤꯟꯅꯗꯕ ꯋꯥꯍꯩ ꯑꯃ ꯃꯅꯤꯄꯨꯔꯗ ꯄꯤꯔꯛꯄꯁꯦ, ꯃꯁꯤꯗꯤ ꯊꯑꯣꯏꯅ ꯇꯧꯔꯒꯦ ꯍꯥꯏꯅ ꯇꯧꯔꯛꯄ ꯈꯨꯠꯁꯤꯟ ꯊꯧꯔꯥꯡ ꯑꯃ ꯃꯥꯜꯂꯤ꯫ ꯃꯁꯤꯒꯤ ꯆꯞ ꯆꯥꯕ, ꯃꯁꯤꯒꯤ ꯃꯔꯝꯁꯦ ꯊꯤꯗꯣꯛꯑꯒ ꯃꯁꯤ ꯑꯊꯨꯕꯗ ꯗꯔꯀꯥꯔ ꯂꯩꯕꯁꯦ ꯄꯅꯤꯁꯃꯦꯟ ꯄꯤꯕꯤꯌꯨ ꯍꯥꯏꯕꯁꯦ ꯑꯩꯈꯣꯏꯒꯤ ꯗꯤꯃꯥꯟꯅꯤ꯫